ꯑꯗꯨꯅ ꯑꯣꯚꯔꯑꯣꯜ ꯃꯌꯥꯝꯅ ꯀꯥꯎꯕꯤꯗꯅꯕ ꯄꯣꯂꯤꯁꯤ ꯃꯦꯇꯔ ꯑꯃꯗ ꯀꯦꯖꯨꯋꯦꯜ ꯑꯣꯏꯅ ꯐꯣꯂꯣ ꯇꯧꯔꯝꯗꯦ ꯍꯥꯏꯁꯦ ꯑꯩ ꯍꯧꯖꯤꯛ ꯆꯦꯗꯨꯗ ꯎꯔꯦ꯫ ꯑꯦꯀꯨꯔꯦꯠ ꯅꯝꯕꯔ ꯐꯥꯎ ꯂꯩꯔꯝꯗ꯭ꯔꯤꯅꯦ, ꯃꯤ ꯃꯁꯤꯡ ꯀꯌꯥꯅꯣꯁꯦ꯫ ꯑꯗꯨ ꯃꯁꯤꯡ ꯈꯪꯗ꯭ꯔꯗꯤ ꯅꯪ ꯄꯩꯁꯥ ꯀꯃꯥꯏꯅ ꯄ꯭ꯂꯥꯟ ꯇꯧꯗꯣꯔꯤ? ꯅꯠꯇ꯭ꯔꯥ? ꯆꯍꯤ 2 ꯂꯩꯔꯁꯨ ꯀꯔꯤ ꯄꯤꯔꯒ ꯀꯗꯥꯏꯗ ꯆꯥꯔꯒ ꯐꯅꯤ ꯍꯥꯏꯕꯒꯤ ꯄ꯭ꯔꯣꯄꯔ ꯄ꯭ꯂꯥꯟ ꯂꯩꯇꯦ꯫ ꯊꯥꯗꯈꯤꯕ ꯄꯩꯁꯥꯁꯤꯡꯗꯨꯅ ꯊꯨꯝ ꯂꯩꯕꯗ ꯑꯗꯨꯛ ꯆꯪꯉꯦ ꯑꯃꯨꯛ ꯇꯧꯔꯣꯏ ꯁꯨꯃꯥꯏꯅ꯫ ꯑꯩ ꯉꯔꯥꯡ ꯅꯍꯥꯟꯁꯨ ꯃꯤ ꯑꯃ ꯑꯩꯉꯣꯟꯗ ꯆꯤꯊꯤ ꯏꯔꯛꯑꯦ, RTI ꯊꯥꯔꯨꯕꯗ ꯍꯧꯖꯤꯛ ꯇꯧꯔꯛꯀꯅꯨ, ꯅꯁꯥ ꯁꯣꯛꯅꯤꯡꯗ꯭ꯔꯗꯤ ꯅꯣꯏꯗꯤ ꯃꯤꯆꯝ ꯄ꯭ꯔꯖꯥꯅꯤ, RTI ꯊꯥꯔꯛꯀꯅꯨ ꯍꯥꯏꯔꯛꯑꯦꯅ ꯃꯤ ꯑꯃ ꯑꯩꯉꯣꯟꯗ ꯑꯃꯨꯛ ꯄꯥꯎ ꯊꯥꯔꯛꯑꯦ꯫ IDPꯒ ꯃꯔꯤ ꯂꯩꯅꯕ ꯑꯃ ꯀꯣꯏꯁꯟ ꯍꯪꯒꯦ ꯇꯧꯕ꯫ ꯑꯗꯨꯅꯅꯦꯕ ꯑꯄꯥꯝ ꯄꯥꯝꯗꯕ ꯄꯦꯟꯗꯕꯁꯨ ꯐꯣꯡꯅ ꯍꯥꯏꯕꯁꯨ ꯉꯝꯖꯗꯕ, ꯁꯔꯀꯥꯔꯒꯤ ꯂꯩꯕ ꯂꯩꯉꯥꯛꯀꯤ ꯑꯦꯀꯨꯔꯦꯠ ꯗꯥꯇꯥ ꯑꯃ ꯂꯩꯗꯅ ꯄꯣꯂꯤꯁꯤ ꯄ꯭ꯂꯥꯅꯤꯡ ꯂꯩꯇꯕ ꯌꯥꯝ ꯀꯦꯖꯨꯋꯦꯜ ꯑꯣꯏꯕꯒꯤ ꯁꯥꯏꯟꯅꯦꯕ ꯅꯪꯒꯤ ꯁꯤꯒꯤ ꯆꯦꯡ ꯂꯩꯕ ꯀꯣꯟꯅꯅꯤ ꯀꯣꯟꯅꯔꯣꯏꯁꯦ ꯂꯨꯄꯥ 4ꯅ ꯅꯣꯏꯒꯤ ꯑꯇꯣꯞꯄꯒꯤ ꯑꯩꯈꯣꯏꯒꯤ ꯐꯨꯗ ꯀꯣꯔꯄꯣꯔꯦꯁꯟꯗꯒꯤ ꯃꯣꯏꯅ ꯗꯤꯁꯇ꯭ꯔꯤꯕ꯭ꯌꯨꯠ ꯇꯧꯒꯦꯅ ꯇꯧꯖꯕꯅꯤ꯫ ꯑꯗꯨ ꯅꯠꯇꯅ ꯅꯪꯒꯤ ꯑꯦꯅꯤꯋꯦꯔꯗ ꯆꯀꯥꯏ ꯂꯨꯄꯥ 4ꯅ ꯆꯦꯡ ꯂꯩꯗꯣꯏꯅꯤ꯫ ꯑꯗꯨꯅ it is symptomatic of the lack of a proper coherent planning. Policy ꯑꯃ ꯂꯩꯇꯕꯒꯤ ꯈꯨꯗꯝꯅꯦꯕ꯫ ꯃꯌꯥꯝꯅ ꯄ꯭ꯔꯣꯄꯔꯂꯤ, ꯀꯔꯤ ꯍꯥꯏꯅꯤ, ꯅꯩꯅꯔꯒ ꯈꯟꯅꯔꯒ ꯆꯨꯝꯅ ꯇꯧꯔꯒ ꯑꯐ ꯐꯠꯇ ꯅꯩꯅꯔꯒ ꯂꯥꯏꯒꯤ ꯀꯔꯤ ꯊꯥꯗꯣꯛꯐꯝ ꯍꯥꯏꯗꯥꯏ ꯃꯩꯇꯩꯂꯣꯟꯗ ꯑꯩꯈꯣꯏꯒꯤ ꯆꯕꯥꯟ ꯊꯥꯗꯣꯛꯄꯒꯤ ꯇꯥꯏꯞꯇ ꯉꯥꯏꯍꯥꯛ ꯉꯥꯏꯍꯥꯛꯀꯤ ꯀꯦꯖꯨꯋꯦꯜ ꯇꯧꯕꯒꯤ ꯇꯥꯏꯞꯅꯤꯅ ꯑꯩꯗꯤ ꯍꯥꯏꯔꯛꯀꯅꯦꯕ꯫ ꯑꯃꯨꯛ ꯂꯣꯏꯁꯤꯟꯕꯗ ꯍꯥꯏꯁꯦ ꯁꯤ ꯍꯥꯏꯅ ꯑꯃꯨꯛ ꯍꯨꯜꯂꯦ ꯍꯥꯏꯕꯤꯔꯛꯀꯅꯨ, ꯃꯤꯌꯥꯝꯒꯤ ꯃꯤꯍꯨꯠꯅꯤ, ꯑꯁꯣꯏ ꯑꯉꯥꯝꯗꯣ ꯄꯨꯊꯣꯔꯛꯑꯒ ꯍꯥꯏꯕꯒꯤ ꯋꯥꯅꯤ꯫ ꯑꯗꯨꯅꯦ ꯑꯩꯅ ꯍꯥꯏꯖꯔꯝꯃꯤꯁꯦ꯫